ꯃꯥ ꯂꯧ ꯍꯪꯉꯦ, ꯑꯩꯅ ꯃꯣꯔꯣꯛ ꯇꯣꯠꯂꯦ꯫ ꯆꯦꯜꯂꯨꯔꯣ, ꯃꯣꯔꯣꯛ ꯆꯥ ꯐꯅꯕ ꯆꯦꯜꯂꯨꯔꯣ꯫ Good morning. ꯆꯠꯊꯣ꯫ ꯇꯟꯁꯦ ꯀꯔꯝꯕ ꯇꯟꯅꯣ? ꯑꯂꯨ ꯇꯟꯗꯨꯔꯣ? ꯅꯠꯇꯦ, ꯄꯨꯔꯤꯅꯦ꯫ ꯕꯞ ꯄꯨꯔꯤ ꯍꯧꯒꯦ, ꯑꯗꯨꯒ ꯀꯩꯅꯣ ꯈꯔ ꯇꯧꯕ ꯌꯥꯕ꯭ꯔꯥ ꯌꯦꯡꯒꯦ꯫ ꯏꯟꯖꯥꯡ ꯂꯩꯇꯦ, ꯕꯠ ꯁꯥꯛ ꯈꯔ ꯉꯧꯕ꯭ꯔꯥ ꯀꯩꯅꯣ ꯇꯧꯒꯦ꯫ ꯌꯥꯕ꯭ꯔꯥ ꯌꯦꯡꯒꯦ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯉꯁꯥꯏꯒꯤ ꯕ꯭ꯂꯣꯛ ꯍꯧꯕ ꯌꯥꯗꯗꯅ ꯂꯩꯔꯝꯃꯤꯅꯦꯕ꯫ ꯑꯩ ꯀꯦꯃꯦꯔꯥꯁꯦ ꯉꯔꯥꯡ ꯆꯥꯔꯖꯁꯦ ꯐꯨꯜ ꯑꯣꯏꯔꯝꯃꯅꯤ ꯈꯜꯂ ꯃꯨꯠꯊꯠꯂ ꯊꯝꯃꯀꯥꯟꯗ ꯆꯥꯔꯖ ꯐꯨꯜ ꯑꯣꯏꯔꯝꯗ꯭ꯔꯦꯕ꯫ 46% ꯈꯛꯇꯪ ꯉꯥꯏ ꯂꯩꯔꯝꯃꯦꯕ꯫ ꯑꯩꯅ ꯈꯜꯂꯦꯕ, ꯀꯩꯗꯧꯕꯒꯤꯅꯣ ꯆꯥꯔꯖ ꯐꯨꯜ ꯑꯣꯏꯗ꯭ꯔꯤꯁꯦꯅ꯫ ꯑꯗꯨꯒ ꯑꯩꯅ ꯀꯦꯃꯦꯔꯥꯁꯦ ꯄ꯭ꯂꯒ ꯏꯟ ꯇꯧꯔꯒ ꯌꯦꯡꯕ ꯀꯥꯟꯗ ꯀꯦꯃꯦꯔꯥꯁꯦ ꯆꯥꯔꯖ ꯆꯪꯗ꯭ꯔꯦꯕ꯫ ꯑꯩꯅ ꯈꯜꯂꯤꯁꯤꯅ, ꯑꯣ, ꯀꯦꯃꯦꯔꯥꯒꯤ ꯆꯥꯔꯖꯤꯡꯁꯦ, ꯀꯦꯃꯦꯔꯥꯁꯦ ꯆꯥꯔꯖ ꯇꯧꯕ ꯌꯥꯗ꯭ꯔꯦ ꯁꯤꯅꯤ꯫ ꯃꯥꯒꯤ ꯆꯥꯔꯖꯤꯡ ꯄꯣꯏꯟꯁꯦ꯫ ꯉꯥꯛꯇꯪꯗꯤ ꯀꯣꯛꯆꯥꯎꯕꯤ ꯀꯥꯏꯀꯣ, ꯁꯦꯀꯦꯟ ꯑꯃ ꯑꯅꯤ ꯈꯛꯇꯤ꯫ ꯍꯥꯏꯗꯤ ꯀꯗꯥꯏꯗ ꯁꯦꯝꯗꯣꯏꯅꯣ? ꯍꯥꯏꯗꯤ ꯃꯅꯤꯄꯨꯔꯗ ꯁꯦꯝꯐꯝꯁꯨ ꯂꯩꯇꯦ, ꯂꯩꯁꯨ ꯂꯩꯔꯣꯏ꯫ ꯑꯗꯨ ꯂꯩꯔꯒꯁꯨ ꯍꯧꯖꯤꯛ ꯀꯗꯥꯏꯗ ꯁꯦꯝꯃꯨꯅꯤ ꯅꯠꯇ꯭ꯔꯥ? ꯑꯗꯨꯅ ꯑꯗꯒꯤ ꯑꯩꯅ ꯑꯃꯨꯛ ꯃꯥꯒꯤ ꯉꯁꯥꯏꯒꯤ ꯑꯩꯅ ꯁꯤꯖꯤꯟꯅꯔꯤꯕ ꯄ꯭ꯂꯥꯛ ꯁꯣꯀꯦꯠꯇꯣ, ꯍꯥꯏꯗꯤ ꯄ꯭ꯂꯥꯛꯇꯣ, ꯄ꯭ꯂꯥꯛ ꯍꯥꯏꯒꯗ꯭ꯔꯥ, ꯃꯗꯨꯗꯣ ꯆꯦꯟꯖ ꯇꯧꯊꯣꯛꯀꯥꯟꯗ ꯌꯥꯔꯛꯑꯦ, ꯎꯆꯤꯟ ꯅꯥꯆꯤꯟꯅ꯫ ꯑꯗꯨꯅ ꯈꯔ ꯃꯊꯥ ꯁꯥꯕ ꯈꯔ ꯐꯩꯀꯣ꯫ ꯑꯗꯨꯅ ꯆꯥꯔꯖ ꯉꯥꯛꯇꯪ ꯇꯧꯍꯜꯂꯒ ꯁꯤꯕꯨꯗ ꯐꯨꯜ ꯑꯣꯏꯗ꯭ꯔꯤꯕꯅꯦꯕꯀꯣ, 75% ꯈꯛꯇꯪ ꯌꯧꯕꯗ ꯉꯥꯏꯔꯤꯕꯀꯣ꯫ ꯑꯗꯨꯒ ꯕ꯭ꯂꯣꯛꯁꯦ ꯍꯧꯔꯛꯏꯅꯦꯕ꯫ ꯂꯣꯏꯁꯨ ꯊꯣꯛꯂꯛꯑꯣ꯫ ꯑꯂꯨ ꯁꯥꯛ ꯆꯥꯅꯤꯡꯕ꯭ꯔꯕ? ꯍꯥ, ꯕꯕꯥ, ꯑꯂꯨ ꯈꯔ ꯀꯥꯝꯃꯒ ꯁꯥꯛ ꯉꯧꯔꯒꯦ꯫ ꯆꯠꯂꯣ, ꯂꯥꯛꯑꯣ꯫ ꯏꯪꯉꯦ꯫ ꯖꯦꯀꯦꯠ ꯑꯃ ꯂꯤꯠꯁꯤꯜꯂꯨꯔꯅꯦ, ꯅꯪꯒꯤ ꯖꯤꯞꯄꯔꯗꯣ꯫ ꯆꯠꯂꯣ꯫ ꯆꯠꯂꯣ, ꯆꯠꯂꯣ꯫ ꯁꯤ ꯑꯩꯈꯣꯏ ꯅꯥꯎꯅ ꯍꯥꯟꯅ ꯁꯤꯖꯤꯟꯅꯔꯝꯕ ꯀꯥꯡꯒꯟꯅꯦꯕ, ꯃꯣꯔꯦꯒꯤꯗꯨꯅꯤꯗ꯫ ꯑꯩꯈꯣꯏ ꯕꯥ ꯁꯤ ꯂꯩꯔꯝꯃꯦꯅ ꯆꯥꯝꯊꯣꯛꯏꯅꯦ꯫ ꯐꯗꯤ ꯐꯔꯤꯕꯅꯦꯕ ꯁꯤꯁꯦ꯫ ꯇꯨꯅꯤꯀꯣ꯫ ꯑꯕꯨꯡꯉꯣ, ꯅꯪꯒꯤ ꯀꯥꯡꯒꯟ ꯂꯩꯔꯦ ꯏꯕꯨꯡꯉꯣ ꯁꯤꯗ꯫ ꯂꯥꯎ, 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 ꯇꯨꯅꯤ꯫ ꯍꯩ, ꯃꯗꯨ ꯇꯧ ꯂꯩꯔꯅꯨ, ꯂꯥꯎ꯫ ꯂꯥꯎ꯫ ꯁꯤ ꯂꯩꯔꯦ꯫ ꯁꯥꯛꯁꯤꯅ ꯍꯦꯟꯅ ꯌꯥꯝꯈ꯭ꯔꯦ ꯇꯟꯗꯒꯤ꯫ ꯇꯟꯗꯤ ꯃꯉꯥ ꯈꯛꯇꯅꯤ ꯆꯥꯗꯣꯏꯁꯦ꯫ ꯍꯥꯎꯋꯦ ꯏꯕꯨꯡꯉꯣ꯫ ꯆꯠꯂꯣ꯫ Good. Very tasty. ꯌꯥꯅꯤ ꯑꯗꯨꯝ꯫ ꯌꯥꯅꯦꯕ꯫ ꯂꯥꯛꯑꯣ ꯏꯕꯨꯡꯉꯣ, ꯂꯥꯛꯑꯣ꯫ ꯍꯣꯏ꯫ ꯍꯣꯏ, ꯆꯠꯂꯣ꯫ ꯆꯠꯂꯣ, ꯄꯨꯡ ꯀꯌꯥ ꯇꯥꯈ꯭ꯔꯦ? ꯅꯣꯏ ꯉꯔꯥꯡꯅ ꯆꯠꯂꯤꯗꯣ ꯃꯩ ꯏꯝꯐꯥꯜ ꯅꯠꯇꯦ ꯍꯥꯏꯗ, ꯁꯦꯛꯃꯥꯏꯖꯤꯡꯅꯤ ꯍꯥꯏꯗ꯫ ꯆꯨꯝꯕ꯭ꯔꯣ? ꯍꯥ? ꯁꯦꯛꯃꯥꯏꯖꯤꯡ ꯈꯪꯗꯦꯗ, ꯌꯥꯝ ꯂꯥꯞꯄꯤꯗ ꯃꯌꯥꯡ ꯏꯝꯐꯥꯜꯗ꯫ ꯇꯣ ꯑꯗꯨꯅꯦꯕ, ꯁꯤꯗ ꯃꯤ ꯁꯕꯁꯀ꯭ꯔꯥꯏꯕꯔ ꯍꯥꯏꯔꯦ, ꯃꯣꯏ ꯈꯪꯕ ꯃꯥꯜꯂꯦꯕ꯫ ꯁꯦꯛꯃꯥꯏꯖꯤꯡꯅꯤ ꯍꯥꯏꯔꯦ꯫ ꯑꯗꯨꯅꯦꯕ, ꯃꯌꯥꯡ ꯏꯝꯐꯥꯜ ꯑꯣꯏꯗꯤ ꯁ꯭ꯋꯥꯏꯗ ꯂꯩꯔꯦꯕ, ꯌꯥꯝ ꯅꯛꯈ꯭ꯔꯦꯕ ꯑꯩ ꯍꯥꯏꯁꯦ꯫ ꯂꯝꯕꯤ ꯂꯩꯇ꯭ꯔꯤꯅꯦ ꯑꯩꯈꯣꯏꯅ ꯊꯧꯖꯤꯜꯂꯤꯗꯣ, ꯈꯣꯡ ꯆꯪꯉꯦ꯫ ꯈꯣꯡꯅ? ꯊꯧꯕ ꯌꯥꯕ ꯂꯩꯇꯦ꯫ ꯑꯗꯣ ꯑꯩꯒꯤ ꯁꯨꯄꯔꯃꯦꯟ ꯗ꯭ꯔꯦꯁꯇꯣ ꯄꯨ ꯌꯥꯗ꯭ꯔꯣ? ꯑꯗꯨ ꯄꯥꯏꯔ ꯆꯪꯅꯤꯗꯅ꯫ ꯅꯪ ꯅꯣꯏ ꯆꯠꯃꯤꯟꯅꯩꯗꯣ ꯅꯪ ꯅꯥꯀꯟ ꯅꯥꯀꯟꯗ ꯌꯦꯞꯄꯒ ꯃꯊꯛꯇ ꯑꯃ ꯇꯣꯡꯉꯒ ꯄꯥꯏꯔ ꯆꯠꯄ ꯌꯥꯗ꯭ꯔꯣ? ꯏꯕꯥꯅꯤꯁꯦ ꯃꯥꯏ ꯑꯣꯐꯤꯁꯇ ꯆꯠꯂꯤꯅꯦꯕꯀꯣ, ꯅꯍꯥꯟꯒꯤ ꯑꯗꯨꯃꯥꯏꯅ꯫ ꯅꯍꯥꯟꯁꯨ ꯊꯨꯔꯛꯀꯅꯤ ꯊꯦꯡꯅ ꯂꯥꯛꯏꯗꯅ, ꯑꯗꯣ ꯉꯁꯤꯗꯤ ꯊꯨꯔꯛꯀꯗꯧ ꯃꯥꯜꯂꯦ꯫ ꯆꯥꯛ ꯆꯥꯗꯅ ꯍꯥꯏꯒꯠꯂꯛꯏꯅꯦꯕꯀꯣ, ꯍꯜꯂꯛꯑꯒ ꯑꯣꯏꯅ ꯆꯥꯔꯁꯦꯅ꯫ ꯅꯣꯡꯁꯨ ꯐꯖꯅ ꯆꯨꯔꯦ꯫ ꯏꯕꯥꯅꯤ ꯍꯜꯂꯛꯑꯦ ꯉꯁꯤꯗꯤ ꯈꯔ ꯉꯟꯅ, ꯄꯨꯡ 12 ꯇꯥꯗ꯭ꯔꯤꯕꯀꯣ, 11 ꯃꯤꯅꯤꯠ 58 ꯁꯨꯔꯦ꯫ ꯏꯆꯥ ꯅꯨꯄꯥꯁꯨ ꯆꯥꯛ ꯆꯥꯈꯤꯅꯣꯅ ꯍꯥꯏꯔꯝꯕꯅꯦ, ꯐꯣꯟ ꯇꯧꯔꯛꯑꯝꯃꯦ, ꯆꯥꯛ ꯂꯥꯝꯃꯕ꯭ꯔꯥ ꯈꯪꯗꯦ꯫ ꯅꯪ ꯄꯥꯐꯣꯔ ꯆꯥꯒꯗ꯭ꯔꯣ? ꯄꯥꯐꯣꯔ! ꯆꯥꯒꯦ ꯍꯥꯏ ꯃꯥꯜꯂꯦ ꯑꯩꯈꯣꯏꯗ꯫ ꯏꯁꯤꯡꯁꯤ ꯂꯩꯔꯦ꯫ ꯁꯤ ꯊꯛꯑꯣ ꯕꯕꯥꯅ ꯍꯥꯏꯁꯦ, ꯒ꯭ꯂꯥꯁꯇꯣ ꯏꯁꯤꯡ ꯈꯔ ꯆꯣꯠꯂꯦꯕ, ꯑꯗꯨꯅ ꯃꯗꯨꯅ ꯊꯛꯑꯣꯕ꯫ ꯑꯣ, ꯅꯪꯒꯤꯗꯣ ꯆꯦꯡ ꯀꯞꯄꯣꯛꯀꯦꯔꯥ? ꯌꯦꯁ, ꯌꯥꯏ, ꯌꯥꯏ꯫ ꯑꯗꯨ ꯍꯥꯎꯕꯅꯤ꯫ ꯀꯩꯅꯣ ꯁꯣꯝꯄꯥ ꯇꯣꯞꯄꯕꯣ? ꯁꯦ, ꯌꯥꯝ ꯆꯥꯁꯤꯜꯂꯨꯀꯣ, ꯉꯔꯥꯡ ꯌꯥꯝ ꯆꯥꯕꯗꯣ꯫ ꯆꯥꯛ ꯆꯥꯊꯣꯛꯑꯒꯦ꯫ ꯄꯥꯛꯅꯝ ꯁꯤꯗꯤ ꯍꯥꯎꯅꯤ꯫ ꯆꯦꯆꯦ, ꯄꯥꯛꯅꯝꯗꯣ ꯃꯆꯦꯠ ꯑꯃꯇ ꯄꯤꯔꯛꯑꯣ, ꯁꯤꯗꯤ ꯍꯥꯎꯗꯧ ꯃꯥꯜꯂꯦ꯫ ꯀꯩꯅꯣ ꯑꯩ ꯀꯥꯏꯌꯦ꯫ ꯑꯣ, ꯌꯥꯔꯦ, ꯌꯥꯔꯦ, ꯌꯥꯔꯦ꯫ ꯑꯩꯁꯦ ꯀꯥꯏ꯫ ꯀꯩꯅꯣ? ꯆꯒꯥꯅꯦ꯫ ꯑꯩ ꯆꯒꯥꯅꯦ꯫ ꯃꯇꯦꯛ ꯈꯛꯇꯅꯤꯗ꯫ ꯑꯁ, ꯃꯗꯨ ꯍꯥꯎꯅꯤ, ꯕꯦꯡꯒꯟꯁꯦ꯫ ꯕꯦꯂꯦꯟꯇ꯭ꯔꯤ꯫ ꯁꯦ꯫ ꯑꯩ ꯇꯪꯒꯦ꯫ ꯇꯪꯉꯣ, ꯆꯥ, ꯆꯥ, ꯆꯥ꯫ ꯍꯩꯒꯗ꯭ꯔꯣ? ꯀꯃꯥꯏꯅ ꯆꯥ? ꯁꯥꯏꯒꯗꯕꯅꯦ꯫ ꯃꯅꯝꯗꯨꯗꯤ ꯑꯣꯒꯦ ꯇꯧꯋꯦ꯫ ꯁꯤ ꯂꯥꯎ, ꯆꯥꯁꯤ ꯂꯥꯎ꯫ ꯏꯆꯥꯅꯨꯄꯥ ꯑꯩꯈꯣꯏ ꯉꯥꯏꯕꯗ ꯆꯥꯛ ꯂꯥꯝꯕꯅ ꯁꯤꯔꯝꯗꯣꯔꯦ ꯍꯥꯏꯁꯤꯅꯤ꯫ ꯇꯤꯚꯤ ꯌꯦꯡꯉꯤꯀꯥꯟꯗ ꯀꯩꯗꯧꯋꯦꯕ? ꯇꯤꯚꯤꯗ ꯃꯤ ꯆꯥꯛ ꯆꯥꯈꯠꯂꯤꯔꯕ? ꯑꯗꯨꯏ ꯃꯥ ꯈꯥꯡ ꯉꯝꯗꯗꯅ ꯉꯁꯥꯏ ꯑꯩꯅ ꯐꯣꯟ ꯇꯧꯔꯦ ꯍꯥꯏꯗꯣ꯫ ꯆꯥꯔꯣ, ꯆꯥꯔꯣ, ꯁꯤ ꯌꯥꯔꯦ꯫ ꯑꯩꯈꯣꯏ ꯂꯥꯛꯑꯕ ꯅꯠꯇ꯭ꯔꯣ? ꯃꯃꯥꯒꯤ ꯐꯣꯟ ꯉꯥꯏꯔꯤ꯫ ꯑꯁ, ꯉꯁꯥꯏ ꯆꯥꯛ ꯇꯣꯛꯑꯒ ꯇꯨꯝꯃꯨꯕꯅꯦ꯫ ꯍꯧꯖꯤꯛ ꯄꯨꯡ 3:30 ꯇꯥ ꯂꯩꯔꯝꯃꯦ ꯃꯤꯀꯞ ꯊꯣꯛꯂꯛꯄ ꯀꯥꯟꯗ꯫ ꯑꯩ ꯆꯥꯛ ꯆꯥꯕꯗꯣ ꯊꯦꯡꯕꯗꯣ ꯊꯦꯡꯉꯤꯗꯅ꯫ ꯑꯩꯗꯤ ꯉꯜꯂꯦꯕꯣꯏ ꯅꯤꯡꯉꯦꯅꯀꯣ꯫ ꯁꯨꯝ ꯃꯤꯀꯞ ꯊꯣꯛꯂꯛ ꯁꯨꯝ ꯁꯨꯝ ꯇꯨꯝꯁꯤꯟꯕ꯫ 3:30 ꯇꯥ ꯂꯩꯔꯝꯃꯦ꯫ ꯑꯗꯨꯅ ꯏꯔꯨ ꯑꯝꯇ ꯂꯨꯊꯣꯛꯎꯈꯤꯒꯦ꯫ ꯑꯕꯨꯡꯉꯣ, ꯂꯥꯛꯑꯣꯗꯅ ꯏꯔꯨꯖꯅꯕ꯫ ꯀꯥꯏꯗ ꯆꯥꯁꯦ ꯍꯥꯏꯅꯣ? ꯃꯊꯛꯇ꯫ ꯇꯣꯅꯤꯌꯦ꯫ ꯑꯗꯨꯅ ꯑꯩꯒꯤ ꯀꯦꯃꯦꯔꯥꯁꯦ ꯑꯩꯅ ꯑꯃꯨꯛ ꯍꯧꯖꯤꯛ ꯏꯔꯨꯖꯕ ꯂꯣꯏꯔꯦꯕꯀꯣ꯫ ꯍꯧꯖꯤꯛ ꯏꯆꯥꯅꯨꯄꯥꯒꯤ ꯃꯦꯒꯤ ꯍꯧꯒꯦꯅ ꯇꯧꯕꯤꯔꯤ꯫ ꯑꯗꯣ ꯀꯦꯃꯦꯔꯥꯒꯤ ꯁꯨꯃꯥꯏꯅ ꯃꯈꯣꯡ ꯑꯅꯤ ꯄꯥꯟꯕꯅꯦꯕꯀꯣ, ꯑꯩ ꯇꯥꯛꯀꯦ꯫ ꯁꯤꯒꯤ ꯍꯣꯜꯗꯔꯁꯦ, ꯁꯤ ꯀꯦꯃꯦꯔꯥꯗꯒꯤ ꯂꯥꯛꯑꯒ ꯁꯤꯒꯤ ꯍꯦꯟꯗꯜꯁꯤꯗ ꯁꯨꯃꯥꯏꯅ ꯄꯣꯏꯟ ꯑꯅꯤ ꯌꯥꯎꯔꯤꯕꯀꯣ꯫ ꯄꯣꯏꯟ ꯑꯅꯤꯁꯤꯅ, ꯍꯨꯛ ꯑꯅꯤꯁꯤꯅ ꯐꯥꯔꯤꯅꯦꯕ꯫ ꯅꯍꯥꯟꯃꯨꯛ ꯁꯝꯈꯤꯕꯅꯦꯕ ꯍꯨꯛ ꯑꯃꯁꯦ ꯇꯦꯛꯑꯦꯅ꯫ ꯑꯩ ꯕ꯭ꯂꯣꯛ ꯌꯦꯡꯕ ꯃꯤ ꯌꯥꯎꯕꯤꯔꯝꯒꯅꯤ, ꯈꯪꯕꯤꯔꯝꯒꯅꯤ꯫ ꯃꯗꯨꯒꯤ ꯁꯦꯝ ꯖꯒꯥꯗꯨꯗ ꯑꯃꯨꯛ ꯇꯦꯛꯑꯦꯕ꯫ ꯇꯦꯛꯑꯒ ꯍꯧꯖꯤꯛ ꯃꯆꯦꯠꯇꯣ ꯇꯥꯔ ꯂꯩꯔꯦ꯫ ꯁꯨꯄꯔ ꯒ꯭ꯂꯨ ꯌꯨꯝꯗ ꯂꯩꯔꯝꯗ꯭ꯔꯦꯕꯀꯣ꯫ ꯍꯣꯔꯦꯟ ꯂꯩꯔꯒ ꯅꯞꯄ ꯌꯥꯕ꯭ꯔꯥ ꯌꯦꯡꯒꯅꯤ꯫ ꯑꯗꯨ ꯌꯥꯒꯗꯕꯗꯤ ꯃꯥꯟꯗ꯭ꯔꯦ꯫ ꯑꯗꯨꯅ ꯍꯨꯛ ꯑꯃꯈꯛꯇꯪ ꯍꯧꯖꯤꯛ ꯐꯥꯔ ꯂꯩꯔꯦꯕ꯫ ꯁꯤ ꯇꯦꯛꯈ꯭ꯔꯗꯤ ꯀꯦꯃꯦꯔꯥꯁꯦ ꯍꯥꯞꯄ ꯌꯥꯔꯔꯣꯏꯕ꯫ ꯑꯗꯨꯅ ꯑꯩ ꯑꯦꯃꯦꯖꯣꯟꯗ ꯃꯥꯒꯤ ꯀꯦꯁ ꯀꯣꯚꯔꯁꯦ ꯐꯪꯕ꯭ꯔꯥ ꯌꯦꯡꯉꯝꯃꯤꯅꯦ꯫ ꯐꯪꯉꯦ, ꯗꯤꯂꯤꯚꯔ ꯇꯧꯋꯦ ꯖꯨꯟꯗ꯫ ꯃꯗꯨꯗꯨꯃ ꯆꯦꯟꯗꯕ ꯌꯥꯗ꯭ꯔꯦ꯫ ꯁꯤꯁꯤꯅ ꯑꯃꯨꯛ ꯐ꯭ꯔꯦꯟꯆ ꯐ꯭ꯔꯥꯏ ꯇꯧꯒꯦ꯫ ꯉꯁꯥꯏ ꯑꯌꯨꯛꯇꯨꯁꯨ ꯑꯂꯨ ꯉꯧꯔ ꯆꯥꯔꯦꯗꯅ, ꯍꯧꯖꯤꯛꯅ ꯑꯃꯨꯛ ꯐ꯭ꯔꯦꯟꯆ ꯐ꯭ꯔꯥꯏ꯫ ꯑꯗꯨꯅ ꯍꯧꯖꯤꯛꯀꯤ ꯌꯨꯝꯗ ꯍꯧꯔꯤꯕ ꯐ꯭ꯔꯦꯟꯆ ꯐ꯭ꯔꯥꯏꯗꯣ, ꯑꯗꯨꯒ ꯁꯤꯁꯤꯒꯤ ꯃꯣꯔꯣꯛꯁꯤꯒ ꯑꯆꯥꯔꯁꯤꯒ ꯆꯥꯔꯒꯦ, ꯆꯅꯝ ꯑꯆꯥꯔꯁꯤꯒ꯫ ꯁꯤꯗ ꯑꯇꯩꯅꯒ ꯌꯧ ꯌꯥꯄꯣꯠꯇꯦꯗ, ꯌꯨꯝꯗ ꯍꯧꯕ ꯐ꯭ꯔꯦꯟꯆ ꯐ꯭ꯔꯥꯏꯁꯤꯅ꯫ ꯁꯨꯃꯥꯏꯅ ꯀꯥꯞꯇꯕ ꯀꯨꯏꯔꯦꯍꯦ, ꯌꯦꯟꯒ ꯊꯣꯡꯗ꯭ꯔꯕꯅꯤꯅ꯫ ꯑꯗꯨꯕꯨ ꯍꯧꯖꯤꯛꯇꯤ ꯗꯤꯂꯤꯚꯔꯤ ꯌꯥꯝ ꯂꯩꯗꯥꯏꯅꯦ, ꯇꯧꯅꯕ? ꯗꯤꯂꯤꯚꯔꯤꯗꯨꯅꯦꯕ ꯀꯤꯔꯤꯁꯦ꯫ ꯗꯤꯂꯤꯚꯔꯤꯕꯨ ꯁꯣꯛꯅꯗꯣꯏꯗꯨꯅ ꯇꯧꯗꯧꯕ꯫ ꯑꯁ, ꯑꯃꯁꯦ ꯌꯥ, ꯈꯔ ꯆꯪꯁꯤꯜꯂꯨꯁꯦ꯫ ꯐꯛꯇꯤ? ꯐꯛ ꯄꯥꯏꯔꯨꯗꯅ꯫ ꯑꯃꯁꯦ ꯄꯤꯖꯧꯅꯨꯀꯣ꯫ ꯉꯁꯥꯏ ꯑꯩꯅ ꯀꯦꯛ ꯆꯥꯒꯦ ꯍꯥꯏꯔꯒ ꯌꯥꯗꯕꯅꯤ꯫ ꯑꯩꯅ ꯁꯤꯗ ꯏꯁꯤꯡ ꯄꯨꯔꯛꯑꯝꯗꯥꯏ꯫ ꯎꯔꯕ ꯁꯦ ꯑꯩꯈꯣꯏꯗꯤ ꯁꯦ? ꯎꯔꯕ? ꯁꯦ ꯑꯩꯈꯣꯏꯗꯤ꯫ ꯑꯩꯈꯣꯏꯒꯤꯅꯤꯅꯦ ꯑꯗꯨꯗꯣ꯫ ꯑꯗꯨ ꯑꯩꯈꯣꯏꯒꯤꯅꯤꯅꯦ꯫ ꯁꯤ ꯀꯩꯅꯣ? ꯑꯕꯨꯡ ꯅꯪ ꯐꯛꯇ ꯐꯝꯃꯣ, ꯃꯃꯥ ꯁꯤ ꯐꯝꯃꯣ꯫ ꯃꯣꯔꯣꯛꯅꯦ ꯑꯗꯨꯗꯣ꯫ ꯁꯦ, ꯁꯦ, ꯁꯦ꯫ ꯌꯥ ꯀꯥꯊꯣꯛ, ꯌꯥ ꯀꯥꯊꯣꯛ, ꯌꯥ ꯀꯥꯊꯣꯛ, ꯌꯥ ꯀꯥꯊꯣꯛ꯫ ꯌꯥ ꯀꯥꯊꯣꯛꯁꯦ, ꯌꯥ ꯀꯥꯊꯣꯛꯑꯁꯦ꯫ ꯌꯥ ꯀꯥꯊꯣꯛꯑꯣ꯫ ꯃꯣꯔꯣꯛ ꯃꯅꯝꯁꯦ ꯌꯥꯝ ꯅꯨꯡꯁꯤꯌꯦ꯫ ꯏꯕꯦꯟ, ꯃꯤꯒꯤ ꯈꯔ ꯈꯥꯛꯑꯣ ꯑꯉꯥꯡꯒꯤ꯫ ꯌꯥꯔꯦꯍꯦ, ꯌꯥꯔꯦ꯫ ꯃꯥ ꯆꯥꯒꯦ ꯍꯥꯏꯗꯤ꯫ ꯁꯤ ꯂꯩ꯫ ꯁꯤ ꯅꯠꯇꯦ, ꯅꯠꯇꯦ, ꯑꯃ ꯑꯥꯗꯩꯁꯨ, ꯑꯥꯗꯩꯁꯨ꯫ ꯑꯣ꯫ ꯃꯣꯔꯣꯛ ꯁꯥꯏꯌꯦ꯫ ꯍꯥꯎꯋꯦ꯫ ꯇꯔꯨꯟ, ꯕꯨꯖꯤꯌꯥ ꯈꯔ ꯄꯨꯁꯤꯗ꯫ ꯁꯤꯗ ꯄꯨ, ꯁꯤꯗ, ꯁꯤꯗ꯫ ꯀꯌꯥꯝ ꯍꯥꯞꯇꯣꯏꯅꯣ? ꯌꯥꯔꯦ꯫ ꯅꯥꯀꯟ ꯏꯟꯊꯣꯛꯑꯒ ꯍꯥꯞꯄꯣ꯫ ꯅꯥꯀꯟ ꯆꯠꯂꯣ꯫ ꯅꯄꯥꯗ ꯄꯤꯔꯣ꯫ ꯁꯦ, ꯅꯄꯥꯗ ꯄꯤꯔꯣ꯫ ꯍꯩꯗꯣꯛꯀꯅꯤꯗ꯫ ꯌꯥꯔꯗ꯭ꯔꯣ? ꯌꯥꯔꯦ, ꯌꯥꯔꯦ꯫ ꯁꯤ ꯀꯩꯅꯣ ꯃꯣꯔꯣꯛ꯫ ꯅꯣꯏ ꯍꯥꯞꯄꯁꯦ꯫ ꯁꯤꯗ ꯄꯨꯏꯍꯦ꯫ ꯑꯃ ꯏꯟꯗꯧꯅꯤ ꯁꯤꯁꯦ꯫ ꯆꯞꯄꯤꯗꯣ ꯑꯃ꯫ ꯍꯥꯎꯕ꯭ꯔꯣ? ꯇꯥꯏ꯫ ꯍꯥꯎꯕ꯭ꯔꯣ, ꯏꯕꯦꯝꯃ? ꯍꯥꯎꯕ꯭ꯔꯣ, ꯊꯣꯏꯕꯤ? ꯑꯩ ꯆꯥꯕ ꯍꯧꯔꯒꯦꯁꯦ꯫ ꯆꯥꯕ ꯍꯧꯔꯁꯤ꯫ ꯄꯨꯛ ꯌꯥꯝ ꯂꯥꯝꯃꯦ꯫ ꯁꯤ ꯑꯅꯧꯕ ꯆꯠꯅꯤꯅꯦ, ꯀꯃꯥꯏꯅ ꯇꯧꯕ? ꯇꯤꯜꯍꯧꯒ ꯆꯥꯕ꯫ ꯊꯣꯏꯕꯤ, ꯆꯥꯔꯣ, ꯅꯪ ꯆꯥꯗ꯭ꯔꯕꯣ? ꯆꯥꯗ꯭ꯔꯕꯣ? ꯑꯩ ꯄꯣꯛꯏꯋꯣ꯫ ꯃꯣꯔꯣꯛ ꯑꯁꯥꯕ꯫ ꯂꯧꯔꯝꯃꯦ, ꯑꯩꯅ ꯃꯣꯔꯣꯛ ꯆꯣꯠꯂꯦ꯫ ꯑꯃꯨꯛ ꯆꯦꯜꯂꯨꯔꯣ, ꯃꯣꯔꯣꯛ ꯆꯥ ꯐꯅꯕ ꯆꯦꯜꯂꯨꯔꯣ꯫ ꯉꯥꯎꯔꯕ ꯑꯃꯨꯛ ꯕꯕꯥꯗ꯫ ꯐꯔꯕꯣ? ꯑꯃꯨꯛ ꯆꯦꯜꯂꯨꯔꯣ, ꯑꯃꯨꯛ ꯂꯥꯛꯑꯣ, ꯃꯣꯔꯣꯛ ꯆꯥ ꯐꯔꯗꯕꯅꯤ꯫ ꯃꯁꯥ ꯃꯊꯟ ꯉꯥꯎꯔꯛꯏꯁꯦ ꯌꯦꯡꯉꯨ꯫ ꯃꯁꯥ ꯃꯊꯟ ꯉꯥꯎꯔꯛꯏꯁꯦ ꯌꯦꯡꯉꯨ꯫ ꯑꯩ ꯄꯣꯛꯏꯋꯣ꯫ ꯃꯁꯤ ꯍꯧꯖꯤꯛꯁꯦ ꯂꯧꯊꯣꯛꯇ꯭ꯔꯤ ꯉꯥꯏꯔꯤꯕ꯫ ꯑꯗꯩ ꯆꯥꯕꯗ꯫ ꯍꯧꯖꯤꯛꯁꯤꯅ ꯋꯦꯗꯔꯁꯦ ꯑꯃꯨꯛ ꯆꯦꯟꯖ ꯇꯧꯕꯒꯤ ꯇꯥꯏꯞꯇ ꯇꯧꯕꯁꯦ꯫ ꯅꯠꯇ꯭ꯔꯥ? ꯅꯣꯡꯉꯥꯟꯕꯗ ꯅꯣꯡ ꯆꯨꯔꯅꯤ꯫ ꯀꯃꯥꯏꯅ ꯇꯧꯕ? ꯅꯣꯏ ꯕꯕꯥꯗ ꯅꯪꯅ ꯍꯧꯖꯤꯛ ꯀꯥꯎꯔꯦ? ꯀꯃꯥꯏꯅ ꯇꯧꯗꯣꯏꯕ? ꯕꯕꯥꯗ ꯀꯥꯎꯔꯦ, ꯀꯃꯥꯏꯅ ꯇꯧꯗꯣꯏꯅꯣ? ꯇꯧꯈ꯭ꯔꯦꯕ꯫ ꯑꯗꯨꯅ ꯑꯁ, ꯑꯁ, ꯂꯥꯏꯕꯛ ꯀꯜꯂꯤ ꯆꯨꯔꯕꯁꯤꯗ꯫ ꯅꯪ ꯆꯥꯔꯣꯏꯗ꯭ꯔꯣ? ꯁꯤꯗ ꯂꯩ, ꯁꯤꯗ ꯀꯣ, ꯁ꯭ꯋꯥꯏꯗ ꯐꯝꯒꯦ ꯇꯧꯕ ꯋꯥꯅꯤꯗ꯫ ꯑꯁ꯫ ꯆꯅꯝꯗꯣ ꯄꯥꯝꯃꯨꯏꯌꯦ꯫ ꯑꯅꯤꯁꯦ ꯑꯃꯨꯛ ꯃꯊꯛ ꯊꯧꯗꯣꯔꯦ꯫ ꯃꯃꯥ, ꯍꯣꯔꯦꯟ ꯈꯥꯎ ꯆꯥꯛꯀ ꯆꯥ꯫ ꯊꯧꯔꯣ, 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 ꯊꯧꯔꯣ꯫ ꯊꯧꯔꯣ, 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 ꯊꯧꯔꯣ꯫ ꯅꯪꯒꯤ ꯊꯧꯔꯣ, ꯅꯪꯒꯤ ꯗꯨꯗꯣ ꯊꯧꯔꯣ꯫ ꯅꯪꯒꯤ ꯗꯨꯗꯣ ꯊꯧꯔꯣ꯫ ꯑꯕꯨꯡ ꯑꯃꯨꯛ ꯇꯣꯡꯍꯜꯂꯣ꯫ ꯅꯪꯒꯤ ꯊꯧꯒꯦ ꯍꯥꯏꯗꯣ꯫ ꯍꯩꯒꯗ꯭ꯔꯣ? ꯇꯣꯡꯉꯣ, ꯇꯣꯡꯉꯣ, ꯗꯗꯥ ꯏꯟꯖꯁꯤꯅꯤ, ꯇꯣꯡꯉꯣ꯫ ꯃꯥꯏ ꯊꯧꯗꯕꯤꯗ ꯃꯥꯏ ꯁꯤ ꯊꯧꯒꯦ ꯁꯤꯅꯤ꯫ ꯇꯣꯡꯉꯣ, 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 ꯇꯣꯡꯉꯣ꯫ ꯑꯗꯥꯏ ꯇꯣꯡꯉꯣ꯫ ꯒꯨꯗ꯫ ꯒꯨꯗ꯫ ꯌꯥꯝ ꯍꯩꯔꯦ꯫ ꯀꯨꯝꯃꯒꯦ꯫ ꯃꯔꯣꯟꯒ, ꯃꯔꯣꯟꯒ ꯐꯖ ꯊꯣꯛꯑꯕꯅꯤ ꯁꯤ꯫ ꯄꯥꯏꯊꯒꯤꯅꯤꯀꯣ ꯁꯣꯝꯗ꯫ ꯇꯥ, ꯇꯥ, ꯇꯥ꯫ ꯅꯠꯇꯤꯌꯦ꯫ ꯈꯔ ꯈꯔ ꯏꯜꯂꯛꯑꯣ꯫ ꯌꯦꯡꯒꯦ ꯇꯥ꯫ ꯇꯥꯃꯣꯅ ꯏꯜꯂꯛꯇ꯭ꯔꯦꯗ꯫ ꯇꯥꯃꯣꯅ ꯏꯜꯂꯛꯇ꯭ꯔꯦꯕ꯫ ꯌꯦꯡꯁꯦ, ꯅꯪ ꯇꯧꯀꯣ꯫ ꯌꯥꯝ ꯍꯩꯗ꯫ ꯁꯦ꯫ ꯍꯧꯖꯤꯛ ꯄꯨꯄꯨꯅ ꯂꯥꯛꯑꯒ ꯆꯩꯔꯦ꯫ ꯄꯨꯄꯨꯅ ꯆꯩꯔꯤꯔꯣ? ꯆꯩꯗꯦꯗ, ꯆꯩꯗꯦꯗ꯫ ꯆꯩꯗ, ꯆꯩꯗ, ꯄꯨꯄꯨꯅ ꯆꯩꯗ꯫ ꯆꯩꯕ ꯅꯠꯇꯦ, ꯄꯨꯄꯨꯅ ꯇꯦꯛ ꯇꯦꯛ ꯐꯨꯒꯦ ꯇꯧꯋꯦ ꯍꯧꯖꯤꯛꯇꯨꯗꯤ꯫ ꯄꯨꯄꯨꯅ ꯇꯥꯛ ꯇꯥꯛ ꯐꯨꯒꯦ ꯇꯧꯋꯦ, ꯍꯥꯎ꯫ ꯑꯃꯁꯤꯅ ꯉꯔꯥꯡꯅꯦ, ꯄꯨꯄꯨꯗꯅꯦ, ꯄꯨꯄꯨꯅ ꯃꯥ ꯆꯩꯕ, ꯃꯈꯥ ꯀꯨꯝꯈ꯭ꯔꯕ꯫ ꯑꯗꯨꯗꯩ ꯆꯆꯥ ꯇꯝꯃꯤꯅꯦ, "ꯄꯨꯄꯨ ꯐꯨꯒꯥꯏꯌꯣ, ꯄꯨꯄꯨ ꯐꯨꯒꯥꯏꯌꯣꯅ"꯫ ꯆꯆꯥ ꯇꯝꯃꯤꯅꯦ꯫ ꯄꯨꯄꯨ ꯐꯨꯒꯥꯏꯌꯣ ꯍꯥꯏꯔꯕ? ꯍꯥ? ꯄꯨꯄꯨ ꯐꯨꯒꯥꯏꯌꯣ ꯍꯥꯏꯔꯕ? ꯑꯕꯨꯡꯉꯣ꯫ ꯐꯨꯒꯥꯏꯔꯣ, ꯄꯨꯄꯨ ꯐꯨꯒꯥꯏꯔꯣ꯫ ꯐꯨꯒꯥꯏꯔꯣ, ꯑꯕꯨꯡꯉꯣ, ꯐꯨꯒꯥꯏꯔꯣ꯫ ꯍꯣꯔꯦꯟꯁꯤꯅ ꯅꯣꯡ ꯑꯃꯨꯛ ꯆꯨꯗꯣꯏꯔꯥ? ꯀꯔꯤ? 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 ꯅꯪꯅ ꯃꯣꯏꯅ ꯂꯛꯅꯔꯛꯑꯗꯤ ꯅꯪ ꯀꯩꯗꯧꯕ? ꯀꯃꯥꯏꯅ ꯇꯧꯕ? ꯃꯤ ꯂꯛꯅꯔꯛꯑꯗꯤ ꯀꯃꯥꯏꯅ ꯇꯧꯒꯗꯕꯅꯤ? ꯑꯕꯨꯡꯉꯣ, ꯃꯈꯥꯗ ꯀꯨꯝꯃꯁꯤꯔꯥ? ꯀꯃꯥꯏꯅ ꯂꯩꯁꯤꯔꯥ? ꯃꯄꯥꯟꯗ ꯀꯩ ꯂꯩ? ꯃꯄꯥꯟꯗ ꯀꯩ ꯂꯩ? ꯀꯣꯔꯣꯅꯥ꯫ ꯃꯄꯥꯟꯗ ꯀꯩ ꯂꯩꯌꯦꯕ? ꯀꯣꯔꯣꯅꯥ ꯀꯣ꯫ ꯁꯦ ꯕꯕꯥ, ꯕꯣꯇꯜꯁꯨ ꯄꯥꯏꯒꯦ꯫ ꯑꯩꯁꯦ ꯉꯁꯥꯏ ꯃꯈꯥ ꯀꯨꯝꯊꯔꯛꯑꯦꯅ, ꯑꯗꯒꯤ ꯁꯨꯝ ꯏꯆꯥꯅꯨꯄꯥ ꯂꯥꯏꯔꯤꯛ ꯇꯥꯛꯑꯝꯕꯗꯒꯤ ꯃꯥ ꯂꯣꯏꯈ꯭ꯔꯦ꯫ ꯑꯗꯩ ꯁꯨꯝ ꯕꯣꯔꯤꯡ ꯆꯨꯗꯅ ꯂꯥꯏ ꯌꯦꯛꯑꯝꯕꯅꯦ꯫ ꯃꯥꯟꯕ꯭ꯔꯥ ꯈꯪꯗꯦ, ꯕꯦꯠꯃꯦꯟꯅꯦ ꯑꯩꯅ ꯌꯦꯛꯏꯁꯦ꯫ ꯈꯔꯕꯨꯗꯤ ꯋꯥꯠꯂꯤꯕꯀꯣ, ꯈꯔꯕꯨꯗꯤ ꯋꯥꯠꯂꯤ, ꯈꯔ ꯁꯝꯖꯜꯂꯦ꯫ ꯑꯗꯨꯅ ꯑꯩꯅ ꯀꯥꯕꯣꯛ ꯀꯥꯕꯣꯛ ꯁꯠ ꯁꯠ ꯂꯥꯎꯅ꯫ ꯃꯥꯟꯕ꯭ꯔꯥ ꯌꯦꯡꯉꯨ꯫ ꯑꯗꯨꯅꯤ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯤꯕꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Chew.